ꯍꯥꯏ ꯃꯌꯥꯝ, ꯉꯁꯤꯒꯤ ꯚꯤꯗꯤꯑꯣ ꯑꯁꯦ ꯃꯌꯥꯝꯗ ꯌꯥꯝꯅ ꯀꯥꯟꯅꯒꯅꯤ, ꯑꯗꯨꯒ ꯌꯥꯝꯅ ꯏꯝꯄꯣꯔꯇꯦꯟ ꯑꯣꯏꯕ ꯚꯤꯗꯤꯑꯣꯅꯦꯕꯀꯣ꯫ ꯑꯩꯒꯤ ꯃꯈꯣꯟꯁꯦ ꯈꯖꯤꯛꯇꯪ ꯇꯥꯕꯗ ꯅꯨꯡꯉꯥꯏꯔꯝꯃꯣꯏꯕꯀꯣ ꯃꯌꯥꯝ, ꯃꯔꯝꯗꯤ ꯉꯁꯤꯁꯦ ꯑꯩ ꯅꯨꯡꯗꯥꯡꯗ ꯚꯤꯗꯤꯑꯣꯁꯦ ꯅꯝꯖꯔꯛꯄꯅꯤ, ꯏꯆꯥꯅꯨꯄꯥꯁꯦ ꯇꯨꯝꯃꯦꯕꯀꯣ꯫ ꯍꯟꯗꯛ ꯃꯔꯛꯁꯦ ꯇꯁꯦꯡꯅꯃꯛꯀꯤ ꯈꯔꯗꯤ ꯆꯤꯜꯂꯦ, ꯑꯗꯨꯅ ꯑꯩ ꯚꯤꯗꯤꯑꯣ ꯅꯝꯕꯁꯦ ꯈꯔ ꯆꯤꯜꯂꯦ ꯍꯥꯏꯗꯣꯏꯔꯥ ꯃꯌꯥꯝ, ꯅꯠꯇ꯭ꯔꯒ ꯈꯔ ꯇꯜꯂꯦ ꯍꯥꯏꯗꯣꯏꯔꯥ, ꯑꯩ ꯈꯪꯗ꯭ꯔꯦꯀꯣ꯫ ꯃꯥꯏꯒꯤ ꯁꯦꯞꯀꯤ ꯑꯣꯏꯗꯣꯏꯅꯦꯕꯀꯣ꯫ ꯑꯩꯈꯣꯏꯅ ꯑꯩꯈꯣꯏꯒꯤ ꯃꯥꯏꯒꯤ ꯁꯦꯞꯁꯦ ꯀꯔꯝꯍꯥꯏꯅ ꯈꯪꯒꯅꯤꯀꯣ? ꯁꯤꯁꯦ ꯌꯥꯝꯅ ꯏꯝꯄꯣꯔꯇꯦꯟꯅꯤꯀꯣ꯫ ꯑꯩꯈꯣꯏꯅ ꯑꯩꯈꯣꯏꯒꯤ ꯃꯥꯏꯒꯤ ꯁꯦꯞꯀꯤ ꯃꯇꯨꯡ ꯏꯟꯅ ꯄꯤꯁꯨꯝꯁꯦ ꯌꯦꯛꯄ ꯇꯥꯔꯒꯗꯤ, ꯀꯣꯟꯇꯣꯔ, ꯕ꯭ꯂꯁ, ꯍꯥꯏꯗꯤ ꯃꯥꯏꯒꯤ ꯁꯦꯞꯀꯤ ꯃꯇꯨꯡ ꯏꯟꯅꯀꯣ ꯃꯦꯀꯞꯁꯦ ꯇꯧꯕ ꯇꯥꯔꯒꯗꯤ ꯍꯦꯟꯅ ꯑꯃꯨꯛ ꯐꯖꯕ ꯑꯩꯈꯣꯏꯒꯤ ꯄ꯭ꯔꯣꯐꯦꯁꯅꯦꯜ ꯂꯨꯛ ꯃꯥꯟꯕꯀꯣ꯫ ꯑꯗꯨꯒꯤꯗꯣ ꯑꯩꯈꯣꯏꯅ ꯈꯖꯤꯛꯇꯪ ꯑꯩꯈꯣꯏꯒꯤ ꯃꯥꯏꯗ ꯍꯥꯏꯗꯤ ꯑꯁꯣꯏꯕ, ꯑꯁꯣꯏꯕꯗꯤ ꯃꯌꯥꯝ ꯍꯥꯏꯅꯤꯡꯗꯦꯀꯣ, ꯑꯗꯣ ꯑꯗꯨꯝ ꯂꯩꯗꯅꯀꯣ, ꯈꯖꯤꯛꯇꯪ ꯆꯥꯎꯕ ꯄꯥꯔꯠ, ꯑꯗꯒꯤ ꯑꯩꯈꯣꯏꯒꯤ ꯈꯖꯤꯛꯇꯪ ꯄꯤꯛꯁꯟꯕ ꯄꯥꯔꯠ ꯑꯃ ꯑꯃ, ꯑꯦꯅꯤꯀꯣ, ꯑꯩꯈꯣꯏꯅ ꯃꯦꯀꯞꯁꯤꯒꯤ ꯃꯇꯦꯡꯅ ꯑꯗꯨꯒꯤꯗꯣ ꯈꯔ ꯕꯦꯂꯦꯟꯁ ꯇꯧꯕ ꯌꯥꯏ ꯍꯥꯏꯕꯀꯣ꯫ ꯉꯁꯤ ꯃꯌꯥꯝ ꯈꯪꯃꯤꯟꯅꯁꯤ ꯑꯩꯈꯣꯏꯒꯤ ꯐꯦꯁ ꯁꯦꯞꯀꯣ꯫ ꯐꯦꯁ ꯁꯦꯞꯁꯦ ꯃꯈꯜ ꯀꯌꯥ ꯊꯣꯛꯅ ꯂꯥꯛꯀꯦ? ꯐꯦꯁ ꯁꯦꯞꯁꯦ ꯃꯌꯥꯝ ꯑꯩꯈꯣꯏꯒꯤ ꯃꯈꯜ ꯇꯔꯨꯛ ꯊꯣꯛꯅ ꯂꯩꯌꯦꯕꯀꯣ꯫ ꯑꯍꯥꯟꯕꯗ ꯃꯌꯥꯝ ꯑꯣꯚꯜ, ꯑꯣꯚꯜꯁꯦ ꯑꯥꯏꯗꯤꯌꯦꯜ ꯐꯦꯁ ꯁꯦꯞꯅꯦꯕꯀꯣ꯫ Round, square, triangle, inverted triangle, ꯍꯥꯏꯗꯤ ꯃꯊꯪ ꯃꯊꯪ ꯁꯨꯝ ꯍꯥꯏꯖꯔꯛꯀꯦꯕꯀꯣ ꯃꯌꯥꯝ꯫ ꯑꯩ ꯍꯥꯔꯠ ꯂꯩꯔꯦ, ꯗꯥꯏꯃꯟ ꯂꯩꯔꯦꯕꯀꯣ, ꯑꯗꯨꯒ ꯃꯌꯥꯝ ꯑꯃꯁꯨ ꯂꯩꯔꯤꯀꯣ, ꯔꯦꯛꯇꯦꯡꯒꯜ ꯍꯥꯏꯅꯀꯣ꯫ ꯑꯗꯣ ꯃꯌꯥꯝ ꯑꯩꯈꯣꯏꯒꯤ ꯑꯣꯚꯜ ꯁꯦꯞꯁꯦ ꯀꯔꯝꯍꯥꯏꯅ ꯇꯧꯏ ꯍꯥꯏꯕ ꯃꯇꯝꯗ, ꯃꯥꯒꯤ ꯆꯤꯛ ꯕꯣꯟ, ꯁꯤꯒꯤ ꯆꯤꯛ ꯕꯣꯟꯁꯤꯒ ꯁꯤꯒꯤ ꯑꯩꯈꯣꯏꯒꯤ ꯐꯣꯔꯍꯦꯗꯀꯤ ꯁꯔꯨꯁꯤꯒ ꯁꯨꯃꯥꯏꯅ ꯃꯣꯏ ꯑꯅꯤꯁꯦ ꯁꯨꯃꯥꯏꯅ ꯕ꯭ꯂꯦꯟ ꯑꯣꯏꯔꯒꯀꯣ, ꯃꯣꯏꯒꯤ ꯃꯥꯏꯁꯤꯗꯀꯣ ꯌꯥꯝꯅ ꯍꯥꯏꯗꯤ ꯌꯦꯡꯕ ꯃꯇꯝꯗ ꯌꯥꯝꯅ ꯕꯦꯂꯦꯟꯁ ꯑꯣꯏꯕ ꯃꯥꯏꯅꯦ ꯍꯥꯏꯇꯥꯔꯦ꯫ ꯑꯣꯚꯜꯁꯦ ꯑꯩꯈꯣꯏꯒꯤ ꯌꯦꯔꯨꯝꯒꯤ ꯁꯦꯞꯇꯣ ꯑꯣꯏꯗꯣꯏꯅꯦꯕꯀꯣ ꯃꯌꯥꯝ꯫ ꯑꯗꯣ ꯅꯣꯛꯅꯤꯡꯕ꯭ꯔꯥ ꯃꯌꯥꯝ, ꯌꯦꯔꯨꯝꯒꯤ ꯁꯦꯞ ꯀꯥꯏꯅꯀꯣ꯫ ꯀꯃꯥꯏꯅ ꯇꯧꯅꯤ ꯍꯥꯏꯕꯗ ꯃꯌꯥꯝ, ꯑꯣꯚꯜꯁꯦ ꯑꯩꯈꯣꯏꯒꯤ ꯑꯣꯟꯕ ꯃꯇꯝꯗꯁꯨ, ꯍꯥꯏꯕꯗꯤ ꯑꯩꯈꯣꯏꯒꯤ ꯁꯤꯒꯤ ꯃꯥꯏꯒꯤ ꯁꯨꯃꯥꯏꯅ ꯄꯥꯛꯄꯒꯤ ꯆꯥꯡꯁꯤꯗꯒꯤ ꯃꯥꯏꯒꯤ ꯁꯥꯡꯕꯒꯤ ꯆꯥꯡꯁꯦ ꯁꯤꯁꯤꯅ ꯈꯖꯤꯛꯇꯪ ꯍꯦꯟꯒꯅꯦꯕꯀꯣ꯫ ꯑꯗꯨꯒ ꯑꯩꯈꯣꯏꯒꯤ ꯐꯣꯔꯍꯦꯗꯁꯤꯅ ꯈꯖꯤꯛꯇꯪ ꯑꯣꯟꯕ ꯃꯇꯝꯗꯀꯣ ꯃꯌꯥꯝ, ꯖꯣ ꯂꯥꯏꯟꯁꯤꯅ ꯈꯖꯤꯛꯇꯪ ꯂꯤꯛꯀꯅꯤ, ꯑꯗꯨꯒ ꯐꯣꯔꯍꯦꯗꯁꯤꯅ ꯈꯖꯤꯛꯇꯪ ꯆꯥꯎꯒꯅꯦꯕꯀꯣ꯫ ꯑꯗꯨꯃꯥꯏꯅ ꯑꯣꯏꯒꯅꯤ ꯑꯩꯈꯣꯏꯒꯤ ꯑꯣꯚꯜ ꯐꯦꯁ ꯁꯦꯞꯁꯦ꯫ ꯃꯊꯛ ꯑꯗꯨꯝ ꯊꯣꯟꯖꯔꯝꯃꯒꯦꯕꯀꯣ꯫ ꯈ꯭ꯋꯥꯏꯗꯒꯤ ꯂꯥꯏꯕꯗꯤ ꯃꯌꯥꯝ ꯀꯃꯥꯏꯅ ꯈꯪꯒꯅꯤ ꯍꯥꯏꯕꯗꯀꯣ, ꯑꯩꯈꯣꯏꯒꯤ ꯃꯤꯡꯖꯦꯜ ꯃꯃꯥꯡꯁꯤꯗ ꯆꯠꯄꯤꯔꯣꯕꯀꯣ꯫ ꯃꯤꯡꯖꯦꯜ ꯃꯃꯥꯡꯁꯤꯗ ꯆꯠꯂꯒ ꯐꯖꯅ, ꯍꯥꯏꯗꯤ ꯁꯝꯁꯦ ꯁꯨꯃꯥꯏꯅ ꯄꯨꯟꯈꯠꯄꯤꯌꯣ, ꯑꯩ ꯁꯨꯃꯥꯏꯅꯀꯣ꯫ ꯐꯖꯅ ꯇꯧꯅ ꯁꯨꯃꯥꯏꯅ ꯅꯞꯅ ꯍꯥꯠꯀꯠꯂꯒ ꯁꯝꯁꯦ ꯐꯖꯅ ꯄꯨꯟꯁꯤꯟꯕꯤꯔꯣ꯫ ꯑꯗꯨꯒ ꯃꯤꯡꯖꯦꯜ ꯃꯃꯥꯡꯁꯤꯗ ꯁꯨꯃꯥꯏꯅ ꯃꯥꯏꯁꯦ ꯊꯝꯃꯣꯕꯀꯣ꯫ ꯁ꯭ꯇ꯭ꯔꯦꯠ ꯑꯣꯏꯅ ꯁꯨꯃꯥꯏꯅ ꯂꯦꯞꯄꯤꯔꯣ, ꯊꯝꯃꯣ꯫ ꯑꯗꯨꯒ ꯑꯩꯈꯣꯏꯒꯤ ꯃꯥꯏꯒꯤꯀꯣ, ꯃꯥꯏꯒꯤ ꯁꯨꯃꯥꯏꯅ ꯃꯥꯒꯤ ꯀꯣꯔꯅꯔ ꯀꯣꯔꯅꯔꯁꯤꯡꯁꯤꯒ ꯃꯤꯡꯖꯦꯜꯗꯨꯒ ꯁꯨꯃꯥꯏꯅ ꯅꯛꯁꯟꯅꯔꯒ ꯁꯨꯃꯥꯏꯅ ꯗ꯭ꯔꯣ ꯑꯃ ꯇꯧꯋꯦꯕꯀꯣ꯫ ꯄꯦꯟꯁꯤꯜꯅ ꯈꯪꯗꯦ, ꯀ꯭ꯔꯦꯌꯣꯟꯁ, ꯑꯩꯈꯣꯏꯒꯤ ꯆꯣꯛꯅ ꯈꯪꯗꯦ, ꯈꯖꯤꯛꯇꯪ ꯀꯂꯔ ꯊꯣꯛꯄꯗꯣ, ꯀꯩꯅꯣꯁꯦ, ꯀꯣꯔꯅꯔ ꯀꯣꯔꯅꯔꯁꯤꯡꯁꯦ ꯐꯖꯅ ꯌꯦꯛꯊꯣꯛꯑꯣ ꯃꯤꯡꯖꯦꯜꯗꯨꯗꯀꯣ꯫ ꯑꯗꯨꯗ ꯌꯦꯡꯉꯣꯕ, ꯑꯗꯨꯒ ꯑꯗꯨꯝ ꯌꯦꯡꯉꯁꯨ ꯈꯪꯒꯅꯦꯕ ꯀꯔꯝꯕ ꯁꯦꯞꯅꯣ ꯍꯥꯏꯕꯗꯣꯀꯣ ꯃꯌꯥꯝ꯫ ꯑꯗꯨꯒ ꯈꯪꯕ ꯉꯝꯗ꯭ꯔꯒꯅ ꯃꯌꯥꯝ ꯁꯨꯃꯥꯏꯅ ꯏꯟꯆꯤ ꯇꯦꯞ ꯑꯃ ꯁꯨꯝ ꯑꯣꯟꯕꯤꯕ ꯌꯥꯏ ꯍꯥꯏꯕꯀꯣ꯫ ꯏꯟꯆꯤ ꯇꯦꯞ ꯑꯃꯅꯀꯣ ꯁꯨꯃꯥꯏꯅ ꯀꯗꯥꯏꯗ ꯑꯣꯟꯒꯅꯤ ꯍꯥꯏꯕꯗ, ꯑꯩꯈꯣꯏꯒꯤ ꯑꯍꯥꯟꯕꯗꯀꯣ ꯃꯥꯏꯒꯤ ꯁꯥꯡꯕꯒꯤ ꯆꯥꯡꯁꯦ ꯁꯤꯁꯦ ꯁꯨꯃꯥꯏꯅ ꯑꯣꯟꯕꯤꯔꯣ ꯃꯌꯥꯝ꯫ ꯑꯗꯨꯒ ꯏꯁꯟꯅ ꯊꯝꯕꯤꯌꯣꯕꯀꯣ꯫ ꯑꯗꯨꯒ ꯃꯌꯥꯝ ꯁꯤꯒꯤ ꯐꯣꯔꯍꯦꯗꯁꯦ ꯁ꯭ꯋꯥꯏ ꯁꯨꯃꯥꯏꯅ ꯇꯧꯅ ꯏꯌꯔ ꯇꯨ ꯏꯌꯔ ꯁꯨꯃꯥꯏꯅ ꯇꯧꯅ ꯑꯣꯟꯕꯤꯔꯣ꯫ ꯁꯨꯃꯥꯏꯅ ꯑꯣꯟꯕꯤꯔꯣ ꯃꯌꯥꯝ꯫ ꯑꯗꯨꯒ ꯁꯦꯀꯦꯟꯗꯅꯀꯣ ꯃꯌꯥꯝ, ꯑꯩꯒꯤ ꯑꯣꯏꯅꯗꯤ 8.5 ꯀꯣ, 8.5꯫ ꯑꯗꯨꯒ ꯁꯤꯒꯤ ꯁꯔꯨꯁꯦ ꯁꯨꯃꯥꯏꯅ ꯆꯤꯛ ꯕꯣꯟꯁꯀꯤ ꯁꯨꯃꯥꯏꯅ ꯁꯨꯃꯥꯏꯅ ꯇꯧꯅ ꯑꯣꯟꯕꯤꯔꯣꯕꯀꯣ ꯃꯌꯥꯝ꯫ ꯀꯩꯒꯨꯝꯕ ꯑꯗꯣꯝꯒꯤ ꯃꯥꯏꯁꯦ ꯑꯣꯚꯦꯜ ꯑꯣꯏꯕ ꯇꯥꯔꯒꯗꯤ ꯁꯥꯡꯕꯒꯤ ꯆꯥꯡꯁꯤꯅꯀꯣ ꯑꯩꯈꯣꯏꯒꯤ ꯄꯥꯛꯄꯒꯤ ꯆꯥꯡꯗꯒꯤ ꯁꯥꯡꯕꯒꯤ ꯆꯥꯡꯁꯤꯅ ꯈꯖꯤꯛꯇꯪ ꯍꯦꯟꯒꯅꯤ꯫ ꯑꯗꯨꯒ ꯁ꯭ꯋꯥꯏꯒꯤ ꯑꯦꯔꯤꯌꯥꯁꯤꯅꯀꯣ, ꯁ꯭ꯋꯥꯏꯒꯤ ꯑꯦꯔꯤꯌꯥꯗꯒꯤ ꯆꯥꯎꯒꯅꯦꯕꯀꯣ ꯃꯌꯥꯝ꯫ I hope ꯃꯌꯥꯝ ꯁꯤꯒꯤꯁꯦ ꯀ꯭ꯂꯤꯌꯥꯔ ꯑꯣꯏꯕꯤꯔꯝꯃꯅꯦꯕꯀꯣ꯫ ꯑꯗꯨꯒ ꯍꯧꯖꯤꯛ ꯃꯌꯥꯝ ꯈꯪꯃꯤꯟꯅꯁꯦ ꯔꯥꯎꯟ꯫ ꯔꯥꯎꯟꯁꯦ ꯃꯌꯥꯝ ꯑꯩꯈꯣꯏꯒꯤ ꯁꯥꯡꯕꯒꯤ ꯆꯥꯡ, ꯄꯥꯛꯄꯒꯤ ꯆꯥꯡ ꯆꯞ ꯃꯥꯟꯅꯒꯅꯤ꯫ ꯑꯗꯨꯒ ꯃꯣꯏꯒꯤ ꯃꯥꯏꯗ ꯈ꯭ꯋꯥꯏꯗꯒꯤ ꯑꯩꯈꯣꯏꯒꯤ, ꯑꯗꯨꯒ ꯃꯌꯥꯝ ꯑꯩꯈꯣꯏꯒꯤ ꯑꯣꯚꯦꯜ ꯁꯦꯞꯁꯦꯀꯣ, ꯑꯣꯚꯦꯜ ꯁꯦꯞꯁꯦ ꯑꯥꯏꯗꯤꯌꯦꯜ ꯐꯦꯁ ꯁꯦꯞꯅꯤ ꯍꯥꯏꯅ ꯂꯧꯅꯩ꯫ ꯑꯗꯨꯒ ꯃꯣꯏꯒꯤ ꯃꯥꯏꯁꯦ ꯑꯩꯈꯣꯏꯒꯤ ꯌꯥꯝꯅ ꯍꯦꯚꯤ ꯑꯣꯏꯕ ꯄꯥꯔꯠ ꯑꯃ ꯑꯃ ꯂꯩꯇꯦꯕꯀꯣ, ꯃꯣꯏꯁꯦ ꯂꯣꯏꯅ ꯕꯦꯂꯦꯟꯁ ꯑꯣꯏꯕ ꯃꯥꯏꯅꯦꯕꯀꯣ꯫ ꯍꯧꯖꯤꯛ ꯈꯪꯃꯤꯟꯅꯁꯤ ꯔꯥꯎꯟ ꯐꯦꯁ ꯁꯦꯞ꯫ ꯔꯥꯎꯟ ꯁꯦꯞꯁꯤꯅ ꯃꯌꯥꯝ ꯑꯩꯈꯣꯏꯒꯤ ꯁꯥꯡꯕꯒꯤ ꯆꯥꯡ, ꯄꯥꯛꯄꯒꯤ ꯆꯥꯡ ꯆꯞ ꯃꯥꯟꯅꯒꯅꯦꯕ꯫ ꯑꯗꯨꯒ ꯈ꯭ꯋꯥꯏꯗꯒꯤ ꯃꯥꯏꯗ ꯌꯦꯡꯉꯛꯄ ꯃꯇꯝꯗ ꯍꯦꯚꯤ ꯄꯥꯔꯠ ꯍꯥꯏꯔꯒꯅ ꯑꯩꯈꯣꯏꯒꯤ ꯈꯖꯥꯏꯁꯦ, ꯁꯤꯒꯤꯁꯦ ꯑꯣꯏꯒꯅꯦꯕꯀꯣ ꯃꯌꯥꯝ꯫ ꯑꯗꯨ ꯑꯣꯏꯕ ꯇꯥꯔꯒꯗꯤ ꯑꯗꯨꯝꯁꯦ ꯔꯥꯎꯟ ꯁꯦꯞ ꯑꯣꯏꯗꯣꯏꯅꯦꯕꯀꯣ꯫ ꯍꯧꯖꯤꯛ ꯈꯪꯃꯤꯟꯅꯁꯤ ꯍꯥꯔꯠ꯫ ꯍꯥꯔꯠꯁꯦ ꯃꯌꯥꯝ ꯑꯩꯈꯣꯏꯒꯤ ꯁ꯭ꯋꯥꯏ ꯑꯦꯔꯤꯌꯥꯁꯦ, ꯐꯣꯔꯍꯦꯗ ꯑꯦꯔꯤꯌꯥꯁꯦ ꯈ꯭ꯋꯥꯏꯗꯒꯤ ꯆꯥꯎꯕ, ꯈ꯭ꯋꯥꯏꯗꯒꯤ ꯍꯦꯚꯤ ꯄꯥꯔꯠ ꯑꯣꯏꯒꯅꯦꯕꯀꯣ꯫ ꯑꯗꯨꯒ ꯃꯣꯏꯒꯤ ꯆꯤꯟ ꯑꯦꯔꯤꯌꯥꯁꯦ ꯌꯥꯝꯅ ꯄꯣꯏꯟꯇꯦꯠ ꯆꯤꯟ, ꯁꯤꯒ ꯌꯥꯝꯅ ꯆꯞꯁꯜꯂꯛꯑꯦꯕ, ꯌꯥꯝ ꯄꯤꯛꯁꯜꯂꯒ ꯁ꯭ꯋꯥꯏꯁꯦ ꯐꯟꯕꯀꯣ꯫ ꯑꯗꯨꯒꯤꯗꯨꯅ ꯃꯌꯥꯝ ꯍꯥꯔꯠ ꯁꯦꯞ ꯑꯣꯏꯒꯅꯦꯕꯀꯣ꯫ ꯑꯗꯨꯒ ꯃꯌꯥꯝ ꯍꯧꯖꯤꯛ ꯈꯪꯃꯤꯟꯅꯁꯤ ꯁ꯭ꯀ꯭ꯋꯥꯔ ꯁꯦꯞ꯫ ꯁ꯭ꯀ꯭ꯋꯥꯔ ꯁꯦꯞꯁꯦ ꯃꯌꯥꯝ ꯑꯩꯁꯨꯅꯦꯕ ꯁ꯭ꯀ꯭ꯋꯥꯔ ꯁꯦꯞꯁꯦꯀꯣ꯫ ꯑꯩꯈꯣꯏꯁꯦ ꯃꯌꯥꯝ ꯃꯥꯏꯁꯦ ꯁꯥꯡꯕꯒ ꯑꯗꯒꯤ ꯃꯔꯥꯛ ꯄꯥꯛꯄꯒ ꯆꯞ ꯃꯥꯟꯅꯒꯅꯤꯀꯣ, ꯆꯞ ꯃꯥꯟꯅꯒꯅꯤ꯫ All side are equal, square ꯁꯦꯞꯁꯦ꯫ ꯑꯗꯨꯒ ꯈꯖꯤꯛꯇꯪ ꯑꯩꯈꯣꯏꯒꯤ ꯑꯍꯦꯟꯕ ꯄꯥꯔꯠ ꯍꯥꯏꯔꯒꯅꯀꯣ, ꯀꯣꯟꯇꯣꯔ ꯇꯧꯒꯗꯕ ꯑꯣꯏꯔꯒꯁꯨ ꯁ꯭ꯋꯥꯏꯒꯤ ꯑꯦꯔꯤꯌꯥꯁꯦꯀꯣ, ꯁ꯭ꯋꯥꯏꯒꯤ ꯑꯦꯔꯤꯌꯥꯒ ꯁ꯭ꯋꯥꯏꯒꯤ ꯑꯦꯔꯤꯌꯥꯒꯁꯦ ꯑꯩꯈꯣꯏꯒꯤ ꯈꯖꯤꯛꯇꯪ ꯁꯥꯔꯞ ꯑꯣꯏꯌꯦꯕꯀꯣ꯫ ꯑꯗꯨꯅ ꯈꯖꯤꯛꯇꯪ ꯑꯩꯈꯣꯏꯒꯤ ꯑꯦꯡꯒꯜ ꯑꯃ ꯄꯤꯕꯤꯅꯕꯒꯤꯗꯃꯛꯇ, ꯈꯖꯤꯛꯇꯪ ꯁꯣꯐ ꯑꯣꯏꯍꯟꯅꯕꯒꯤꯗꯃꯛꯇꯀꯣ, ꯀꯣꯟꯇꯣꯔ ꯇꯧꯔꯒꯁꯨ ꯁ꯭ꯋꯥꯏꯒꯤ ꯑꯦꯔꯤꯌꯥꯒ ꯁ꯭ꯋꯥꯏꯒꯤ ꯑꯦꯔꯤꯌꯥꯒꯁꯦ ꯑꯩꯈꯣꯏ ꯀꯣꯟꯇꯣꯔ ꯇꯧꯕ ꯈꯣꯠꯄ ꯑꯃ ꯁꯤꯒꯤꯁꯦ ꯃꯊꯧ ꯇꯥꯏꯌꯦꯕꯀꯣ ꯃꯌꯥꯝ꯫ ꯁꯤ ꯑꯣꯏꯔꯒꯅ ꯃꯌꯥꯝ ꯑꯩꯈꯣꯏꯒꯤ ꯁ꯭ꯀ꯭ꯋꯥꯔ ꯁꯦꯞꯅꯤ꯫ ꯁ꯭ꯀ꯭ꯋꯥꯔ ꯁꯦꯞ ꯑꯣꯏꯔꯒꯗꯤꯀꯣ, ꯑꯩꯒꯤ ꯃꯥꯏꯁꯦ ꯁꯨꯝ ꯌꯦꯡꯕꯤꯌꯣꯕꯀꯣ, ꯁ꯭ꯀ꯭ꯋꯥꯔ ꯁꯦꯞꯅꯤ ꯑꯩ ꯃꯥꯏꯁꯤꯁꯨ꯫ ꯍꯧꯖꯤꯛ ꯃꯌꯥꯝ ꯈꯪꯃꯤꯟꯅꯁꯦ ꯑꯩꯈꯣꯏꯒꯤ ꯗꯥꯏꯃꯟ ꯁꯦꯞꯁꯦꯀꯣ꯫ ꯗꯥꯏꯃꯟ ꯁꯦꯞꯁꯦ ꯃꯌꯥꯝ ꯀꯔꯝꯍꯥꯏꯅ ꯈꯪꯒꯅꯤ? ꯃꯣꯏꯒꯤ ꯈ꯭ꯋꯥꯏꯗꯒꯤ ꯃꯥꯏꯁꯦ ꯌꯦꯡꯕ ꯃꯇꯝꯗ ꯍꯦꯚꯤ ꯄꯥꯔꯠ ꯍꯥꯏꯔꯒꯅꯀꯣ, ꯃꯌꯥꯝ ꯍꯦꯚꯤ ꯄꯥꯔꯠ ꯍꯥꯏꯅ ꯁꯨꯝ ꯍꯥꯏꯔꯒꯦꯕꯀꯣ꯫ ꯈꯖꯥꯏꯁꯦ ꯌꯥꯝ ꯆꯥꯎꯒꯅꯦꯕꯀꯣ, ꯈꯖꯥꯏꯁꯦ ꯌꯥꯝ ꯆꯥꯎꯒꯅꯤ, ꯃꯣꯏꯒꯤ ꯈ꯭ꯋꯥꯏꯗꯒꯤ ꯍꯦꯚꯤ ꯄꯥꯔꯠ ꯑꯣꯏꯒꯅꯤ ꯈꯖꯥꯏ ꯑꯅꯤꯁꯦ꯫ ꯑꯗꯨꯒ ꯁ꯭ꯋꯥꯏꯁꯤꯅ ꯁꯨꯝ ꯁꯨꯞꯆꯜꯂꯛꯄꯀꯣ, ꯑꯗꯨꯒ ꯁ꯭ꯋꯥꯏꯁꯦ ꯑꯗꯨꯝ ꯁꯨꯞꯆꯟꯕꯀꯣ, ꯗꯥꯏꯃꯟ ꯁꯦꯞꯇꯣ ꯁꯨꯃꯥꯏꯅ ꯑꯣꯏꯗꯣꯏꯅꯦꯕꯀꯣ꯫ ꯑꯗꯣ ꯃꯌꯥꯝ ꯍꯧꯖꯤꯛ ꯈꯪꯕꯤꯔꯁꯤ ꯇ꯭ꯔꯥꯏꯑꯦꯡꯒꯜꯁꯦ ꯃꯌꯥꯝ ꯌꯦꯡꯉꯣ꯫ ꯇ꯭ꯔꯥꯏꯑꯦꯡꯒꯜꯁꯤꯗꯁꯨ ꯑꯩꯈꯣꯏꯒꯤ ꯇ꯭ꯔꯥꯏꯑꯦꯡꯒꯜ, ꯏꯟꯚꯔꯇꯦꯠ ꯇ꯭ꯔꯥꯏꯑꯦꯡꯒꯜ ꯍꯥꯏꯅꯁꯨ ꯂꯩꯌꯦꯕꯀꯣ꯫ ꯇ꯭ꯔꯥꯏꯑꯦꯡꯒꯜ ꯍꯥꯏꯗꯤ ꯃꯊꯛꯇ ꯁꯨꯃꯥꯏꯅ ꯆꯠꯈ꯭ꯔꯒꯅ ꯌꯦꯡꯉꯨꯅꯦ ꯃꯌꯥꯝ, ꯃꯊꯛꯇ ꯁꯨꯃꯥꯏꯅ ꯆꯠꯈ꯭ꯔꯒꯅ ꯁ꯭ꯋꯥꯏꯒꯤ ꯑꯦꯔꯤꯌꯥꯁꯦ, ꯑꯩꯈꯣꯏꯒꯤ ꯖꯣ ꯂꯥꯏꯟ ꯀꯩꯀꯥꯁꯦ, ꯁꯤꯒꯤꯁꯦ ꯑꯩꯈꯣꯏꯒꯤ ꯍꯦꯚꯤ ꯑꯣꯏꯒꯅꯦꯕꯀꯣ꯫ ꯑꯗꯨꯒ ꯃꯊꯛꯁꯤꯒꯅ ꯁꯨꯃꯥꯏꯅ ꯁꯨꯞꯆꯟꯈꯤꯅꯦꯕꯀꯣ꯫ ꯑꯗꯨꯒ ꯏꯟꯚꯔꯇꯦꯠ ꯇ꯭ꯔꯥꯏꯑꯦꯡꯒꯜ ꯑꯣꯏꯔꯒꯅ ꯁꯤꯒ ꯑꯃꯨꯛꯀ ꯆꯥꯎꯊꯣꯛꯑꯒ ꯃꯈꯥꯗ ꯑꯃꯨꯛ ꯁꯨꯃꯥꯏꯅ ꯁꯨꯞꯇꯔꯛꯇꯣꯏꯕꯀꯣ꯫ ꯑꯗꯨꯃꯥꯏꯅ, I hope clear ꯑꯣꯏꯕꯤꯔꯝꯃꯅꯦꯕ꯫ ꯂꯥꯁꯀꯤꯁꯤꯅ ꯑꯩꯈꯣꯏꯒꯤ ꯔꯦꯛꯇꯦꯡꯒꯜꯀꯣ꯫ ꯔꯦꯛꯇꯦꯡꯒꯜꯁꯦ ꯃꯌꯥꯝ, ꯔꯦꯛꯇꯦꯡꯒꯜꯁꯦ ꯃꯌꯥꯝ ꯑꯩꯈꯣꯏꯒꯤ ꯂꯣꯡ ꯐꯦꯁꯅꯤꯀꯣ, ꯑꯣꯕꯂꯣꯡꯒ ꯍꯥꯏꯅꯗ꯭ꯔꯅꯦ, ꯑꯩꯈꯣꯏꯒꯤ ꯑꯁꯥꯡꯕ ꯃꯥꯏ ꯀꯣ, ꯑꯁꯥꯡꯕ ꯃꯥꯏꯅꯦꯕꯀꯣ꯫ ꯑꯩꯈꯣꯏꯒꯤ ꯂꯣꯡ ꯐꯦꯁ, ꯔꯦꯛꯇꯦꯡꯒꯜ, ꯑꯣꯕꯂꯣꯡ ꯆꯞ ꯃꯥꯟꯅꯩꯑꯕ ꯑꯍꯨꯝꯁꯦꯀꯣ, ꯃꯃꯤꯡꯗꯗꯤ ꯃꯥꯟꯅꯗ꯭ꯔꯤꯕꯀꯣ꯫ ꯑꯗꯣ ꯑꯃꯠꯇꯅꯤꯀꯣ ꯃꯣꯏꯁꯦ꯫ ꯑꯩꯈꯣꯏꯒꯤ, ꯀꯩ ꯍꯥꯏꯅꯤ, ꯈ꯭ꯋꯥꯏꯗꯒꯤ, ꯀꯩ ꯍꯥꯏꯅꯤ ꯃꯌꯥꯝ, ꯃꯣꯏꯒꯤ ꯃꯥꯏꯁꯦ ꯑꯣꯜꯂꯛꯄ ꯃꯇꯝꯗꯁꯨ ꯁꯥꯡꯕꯒꯤ ꯆꯥꯡꯁꯦ ꯁꯤꯁꯦ ꯌꯥꯝ ꯁꯥꯡꯒꯅꯦꯕꯀꯣ꯫ I hope ꯃꯌꯥꯝ ꯀ꯭ꯂꯤꯌꯥꯔ ꯑꯣꯏꯕꯤꯔꯝꯃꯅꯤ ꯐꯦꯁ ꯁꯦꯞꯁꯦ꯫ ꯑꯗꯣ ꯑꯗꯨꯝ ꯈꯪꯕ ꯉꯝꯕꯤꯔꯝꯃꯅꯤ꯫ ꯑꯗꯣꯝꯒꯤ ꯐꯦꯁ ꯁꯦꯞꯁꯦ ꯀꯔꯤꯅꯣ ꯍꯥꯏꯕꯗꯣ ꯀꯣꯃꯦꯟꯇ ꯍꯥꯏꯕꯤꯔꯛꯑꯣꯕꯀꯣ꯫ ꯑꯗꯣꯝꯁꯦ ꯀꯔꯝꯕ ꯐꯦꯁ ꯁꯦꯞꯅꯣ ꯍꯥꯏꯅ ꯑꯣꯜꯂꯒ ꯍꯥꯏꯔꯛꯎꯀꯣ꯫ ꯍꯧꯖꯤꯛ ꯃꯌꯥꯝ ꯌꯦꯡꯃꯤꯟꯅꯁꯤ ꯀꯔꯝꯕ ꯃꯥꯏꯒꯤ ꯁꯦꯞꯇ ꯀꯔꯝꯕ ꯄꯤꯁꯨꯝ ꯁꯦꯞꯁꯦ ꯆꯥꯟꯅꯒꯅꯤ ꯍꯥꯏꯕꯗꯣꯀꯣ꯫ ꯑꯍꯥꯟꯕꯗ ꯃꯌꯥꯝ ꯌꯦꯡꯕꯤꯔꯣ, ꯄꯤꯁꯨꯝꯒꯤ ꯃꯥꯒꯤ ꯃꯈꯜ ꯃꯈꯜꯁꯦ ꯃꯈꯜ ꯃꯈꯜꯗ ꯂꯥꯛꯏ ꯍꯥꯏꯕꯀꯣ ꯃꯌꯥꯝ꯫ ꯑꯩꯈꯣꯏꯅ ꯃꯤ ꯄꯨꯝꯅꯃꯛꯇ ꯄꯤꯁꯨꯝ ꯍꯥꯏꯕꯗꯤ ꯁ꯭ꯇꯥꯏꯜ ꯑꯃꯗ ꯌꯦꯛꯀꯗꯕ ꯅꯠꯇꯦꯕꯀꯣ, ꯃꯥꯒꯤ ꯁꯦꯞꯀꯤ ꯃꯇꯨꯡ ꯏꯟꯅ ꯆꯥꯟꯅꯒꯗꯕꯗꯣ ꯌꯦꯡꯉꯒ ꯌꯦꯛꯀꯗꯕꯅꯦꯕꯀꯣ꯫ ꯑꯗꯨꯒ ꯄꯤꯁꯨꯝ ꯐꯣꯏꯍꯟꯕ ꯃꯇꯝꯗꯁꯨ, ꯊ꯭ꯔꯦꯗꯤꯡ ꯇꯧꯕ ꯃꯇꯝꯗꯁꯨ ꯑꯩꯈꯣꯏꯒꯤ ꯃꯥꯒꯤ ꯁꯦꯞꯀꯤ ꯃꯇꯨꯡ ꯏꯟꯅ ꯄꯤꯁꯨꯝꯗꯣ ꯊꯝꯕꯤꯌꯣ ꯍꯥꯏꯅ ꯍꯥꯏꯕꯤꯒꯗꯕꯅꯦꯕꯀꯣ꯫ ꯄꯤꯁꯨꯝꯒꯤ ꯁ꯭ꯇꯥꯏꯜꯁꯤꯡꯗ ꯌꯦꯡꯉꯣ ꯃꯌꯥꯝ, ꯁ꯭ꯇ꯭ꯔꯦꯠ ꯂꯩꯔꯦ, ꯑꯞꯋꯥꯔꯗ ꯂꯩꯔꯦ, soft arch, medium arch, high arch, S shape, round, round arch, ꯁꯨꯃꯥꯏꯅ ꯃꯌꯥꯝ ꯃꯈꯜ ꯃꯈꯜꯗ ꯂꯥꯛꯀꯅꯦꯕꯀꯣ꯫ ꯍꯧꯖꯤꯛ ꯌꯦꯡꯉꯣꯅꯦ ꯃꯌꯥꯝ, ꯀꯔꯝꯕ ꯃꯥꯏꯗ ꯀꯔꯝꯕ ꯄꯤꯁꯨꯝꯒꯤ ꯁꯦꯞ ꯆꯥꯟꯅꯒꯅꯤ ꯍꯥꯏꯕꯗꯣꯀꯣ꯫ ꯁꯣꯝꯁꯦ ꯔꯥꯎꯟ ꯁꯦꯞ ꯑꯣꯏꯔꯒꯗꯤ ꯑꯩꯈꯣꯏꯒꯤ ꯃꯥꯏꯁꯤꯗ ꯈꯖꯤꯛꯇꯪ ꯑꯦꯡꯒꯜ ꯄꯤꯕꯤꯅꯕꯒꯤꯗꯃꯛꯇ ꯑꯦꯡꯒꯜ ꯍꯥꯏꯅ ꯊꯥꯔꯤꯕ ꯑꯥꯏꯕ꯭ꯔꯣ ꯁꯦꯞꯁꯦ ꯑꯁꯤꯒꯤꯁꯦ ꯆꯥꯟꯅꯒꯅꯤ꯫ ꯑꯗꯨꯒ ꯍꯥꯏ ꯑꯥꯔꯆ, ꯁꯤꯒꯨꯝꯕ ꯑꯥꯏꯕ꯭ꯔꯣ ꯁꯦꯞꯁꯦ ꯑꯩꯈꯣꯏꯒꯤ ꯔꯥꯎꯟ ꯐꯦꯁꯇ ꯌꯥꯝꯅ ꯆꯥꯟꯅꯒꯅꯤ꯫ ꯍꯧꯖꯤꯛ ꯁ꯭ꯀ꯭ꯋꯥꯔ ꯃꯌꯥꯝ, ꯁ꯭ꯀ꯭ꯋꯥꯔ ꯁꯦꯞꯁꯦ ꯑꯩꯈꯣꯏꯒꯤ ꯖꯣ ꯂꯥꯏꯟꯁꯦ ꯌꯥꯝꯅ ꯁ꯭ꯇ꯭ꯔꯣꯡ ꯖꯣ ꯂꯥꯏꯟ ꯑꯣꯏꯕꯅꯤꯅꯀꯣ, ꯈꯖꯤꯛꯇꯪ ꯅꯧꯊꯍꯟꯕꯒꯤꯗꯃꯛꯇ, ꯍꯥꯏꯕꯗꯤ ꯕꯦꯂꯦꯟꯁ ꯑꯃ ꯇꯧꯕꯤꯅꯕꯒꯤꯗꯃꯛꯇ ꯑꯩꯈꯣꯏꯒꯤ ꯑꯥꯔꯆ, ꯁꯣꯐꯠ ꯑꯥꯔꯆ, ꯑꯗꯒꯤ ꯑꯩꯈꯣꯏꯒꯤ ꯔꯥꯎꯟ, ꯑꯁꯤꯒꯨꯝꯕ ꯄꯤꯁꯨꯝꯁꯦ ꯊꯝꯕꯤꯒꯅꯤ ꯃꯌꯥꯝ꯫ ꯁꯤꯁꯤꯅ ꯑꯩꯈꯣꯏꯒꯤ ꯃꯥꯏꯁꯦ ꯌꯦꯡꯕ ꯃꯇꯝꯗ ꯈꯔ ꯕꯦꯂꯦꯟꯁ, ꯁꯣꯐꯠ ꯂꯨꯛ ꯑꯃꯈꯛ ꯁꯨꯝ ꯄꯤꯕꯤꯅꯕꯒꯤꯗꯃꯛꯇꯀꯣ꯫ ꯍꯧꯖꯤꯛ ꯃꯌꯥꯝ, ꯗꯥꯏꯃꯟꯁꯤꯗꯁꯨ ꯃꯌꯥꯝ ꯑꯩꯈꯣꯏꯒꯤ ꯔꯥꯎꯟ ꯄꯤꯁꯨꯝꯒꯤ ꯁꯦꯞꯁꯦ ꯌꯥꯝꯅ ꯐꯖꯩ꯫ ꯑꯗꯨꯒ ꯍꯧꯖꯤꯛ ꯃꯌꯥꯝ ꯂꯣꯡꯁꯦ ꯃꯌꯥꯝ ꯑꯩꯈꯣꯏꯒꯤ ꯃꯥꯏ ꯑꯁꯥꯡꯕꯗꯣ ꯑꯗꯨ ꯑꯣꯏꯕ ꯇꯥꯔꯗꯤ ꯑꯩꯈꯣꯏ ꯁ꯭ꯇ꯭ꯔꯦꯠ ꯄꯤꯁꯨꯝꯁꯦ ꯌꯥꯝꯅ ꯐꯖꯒꯅꯤ꯫ ꯁꯤꯁꯤꯅ ꯑꯩꯈꯣꯏꯒꯤ ꯃꯥꯏꯁꯦ ꯈꯔ ꯇꯦꯜꯍꯟꯕ ꯃꯥꯜꯂꯦꯕꯀꯣ, ꯀꯛꯊꯠꯄꯤꯕ ꯃꯥꯜꯂꯦꯕꯀꯣ꯫ ꯍꯧꯖꯤꯛ ꯃꯌꯥꯝ ꯑꯣꯚꯜꯗ ꯑꯩꯈꯣꯏꯒꯤ ꯂꯣ ꯑꯥꯔꯆ, ꯁꯣꯐꯠ ꯑꯦꯡꯒꯜ, ꯁꯤꯒꯨꯝꯕꯁꯦ ꯃꯌꯥꯝ ꯌꯥꯝꯅ ꯐꯖꯩꯀꯣ꯫ ꯑꯗꯨꯒ ꯍꯥꯔꯠꯁꯦ ꯃꯌꯥꯝ ꯑꯩꯈꯣꯏꯒꯤ ꯗꯥꯏꯃꯟꯗ ꯔꯥꯎꯟ ꯐꯖꯕꯗꯣ ꯆꯞ ꯃꯥꯟꯅꯩ꯫ ꯍꯥꯔꯠꯇꯁꯨ ꯑꯩꯈꯣꯏꯒꯤ ꯔꯥꯎꯟ ꯄꯤꯁꯨꯝꯁꯦ ꯌꯥꯝꯅ ꯐꯖꯩ꯫ ꯑꯗꯨꯒ ꯃꯌꯥꯝ ꯑꯣꯚꯜꯗꯀꯣ ꯑꯩꯈꯣꯏꯒꯤ ꯁ꯭ꯇ꯭ꯔꯦꯠ ꯄꯤꯁꯨꯝꯁꯨ ꯐꯖꯩꯀꯣ ꯃꯌꯥꯝ, ꯁꯤꯒꯤꯁꯦ ꯈꯪꯖꯤꯟꯕꯤꯌꯨ꯫ I hope ꯃꯌꯥꯝ ꯀ꯭ꯂꯤꯌꯥꯔ ꯑꯣꯏꯕꯤꯔꯝꯃꯅꯤ ꯄꯤꯁꯨꯝꯒꯤ ꯃꯇꯥꯡꯗꯀꯣ꯫ I hope ꯃꯌꯥꯝ ꯉꯁꯤꯒꯤ ꯚꯤꯗꯤꯑꯣꯁꯦ ꯃꯌꯥꯝꯗ ꯀꯥꯟꯅꯕꯤꯔꯝꯒꯅꯤ ꯍꯥꯏꯅ ꯈꯟꯖꯩ꯫ ꯀꯥꯟꯅꯕꯤꯕ ꯇꯥꯔꯒꯗꯤ ꯚꯤꯗꯤꯑꯣꯁꯨ ꯄ꯭ꯂꯤꯖ ꯂꯥꯏꯛ ꯇꯧꯕꯤꯔꯝꯃ ꯆꯠꯄꯤꯌꯨ, ꯑꯗꯨꯒ ꯆꯦꯅꯦꯜꯁꯤꯗ ꯑꯅꯧꯕ ꯆꯪꯕꯤꯔꯛꯄ ꯑꯣꯏꯔꯒꯅ ꯁꯕꯁꯀ꯭ꯔꯥꯏꯕ ꯇꯧꯕꯤꯔꯝꯃꯣ꯫ ꯃꯌꯥꯝꯗ ꯀꯥꯟꯅꯒꯅꯤ ꯍꯥꯏꯅ ꯈꯟꯕ ꯇꯥꯔꯒꯗꯤ ꯚꯤꯗꯤꯑꯣꯁꯤꯕꯨ ꯁꯤꯌꯔ ꯇꯧꯕꯤꯔꯝꯃꯣ꯫ ꯉꯁꯤꯒꯤꯗꯤ ꯃꯇꯥꯡ ꯑꯁꯤꯗ ꯁꯨꯝ ꯂꯣꯏꯁꯤꯟꯖꯔꯒꯦ꯫ ꯑꯗꯣ ꯉꯁꯤꯒꯤ ꯀꯣꯃꯦꯟꯁꯦ ꯑꯗꯣꯝꯁꯦ ꯀꯔꯝꯕ ꯐꯦꯁ ꯁꯦꯞꯅꯣ ꯑꯗꯣ ꯍꯥꯏꯕꯤꯔꯝꯃꯣꯕꯀꯣ, ꯑꯗꯨꯒ ꯀꯔꯝꯕ ꯐꯦꯁ ꯁꯦꯞꯇ ꯀꯔꯝꯕ ꯃꯈꯜꯒꯤ ꯑꯥꯏꯕ꯭ꯔꯣ ꯁꯦꯞꯁꯦ ꯆꯥꯟꯅꯒꯅꯤ ꯍꯥꯏꯕꯗꯨꯁꯨ ꯍꯥꯏꯕꯤꯔꯝꯃꯣ꯫ ꯉꯁꯤꯒꯤꯗꯤ ꯚꯤꯗꯤꯑꯣꯁꯦ ꯃꯇꯥꯡ ꯑꯁꯤꯗ ꯁꯨꯝ ꯂꯣꯏꯁꯤꯟꯖꯔꯒꯦ꯫ ꯕꯥꯏ ꯕꯥꯏ꯫